ꯁꯪꯒꯣꯝ ꯈꯦꯔꯅꯤ ꯃꯌꯥꯝ ꯁꯤꯁꯦ꯫ ꯏꯅꯝꯗꯥꯒꯤ ꯃꯣꯔꯅꯤꯡ ꯋꯥꯛ ꯍꯥꯏꯇꯥꯔꯦ ꯁꯤꯁꯦ꯫ ꯅꯨꯡꯉꯥꯏꯔꯦ ꯆꯠꯄ꯫ ꯊꯦꯡꯉꯦ, ꯅꯨꯡꯁꯥꯗꯤ ꯁꯥꯔꯛꯇ꯭ꯔꯤ ꯍꯧꯖꯤꯛꯐꯥꯎ, ꯈꯔ ꯈꯔꯗꯤ ꯁꯥꯔꯛꯇꯣꯔꯦ꯫ ꯐꯖ ꯐꯖꯅ ꯃꯤꯁꯤꯡꯁꯦ ꯂꯩꯒ ꯊꯥꯏ꯫ ꯁꯤ ꯃꯃꯥꯡꯗ ꯐꯥꯔꯝ ꯍꯥꯎꯁ ꯑꯃꯈꯛꯀꯁꯨ ꯂꯩ꯫ ꯁꯤꯗꯤ ꯆꯪꯕ ꯌꯥꯗꯦ, ꯆꯪꯉꯒꯗꯤ ꯆꯪꯗꯤ ꯆꯪꯅꯤꯡꯕꯅꯤ꯫ NRS farms. ꯁꯤꯁꯦ, ꯁꯤ ꯃꯅꯨꯡꯗ ꯌꯥꯝ ꯐꯖꯕ ꯂꯩꯔꯝꯗꯣꯏꯅꯤ꯫ ꯀꯔꯤ ꯀꯔꯤ ꯌꯦꯡ ꯌꯥꯕ ꯒꯥꯔꯗꯦꯟꯒ ꯃꯥꯜꯂꯦ꯫ ꯑꯋꯥꯊꯕꯤ ꯄꯥꯜꯂꯤ꯫ ꯀ꯭ꯋꯥꯁꯤꯗꯤ ꯖꯒꯥꯗꯁꯨ ꯁꯨꯝ ꯊꯥꯔꯦ, ꯑꯌꯥꯝꯕ ꯌꯨꯝꯗ꯫ ꯈꯨꯜꯂꯛꯇꯁꯨ, ꯇꯥꯎꯟꯗꯁꯨ ꯀ꯭ꯋꯥꯗꯤ ꯀ꯭ꯋꯥꯅꯤ꯫ ꯁꯤꯒꯤ ꯁꯤ ꯑꯩꯈꯣꯏ ꯀꯩꯅꯣ, ꯘꯔꯨꯋꯥ ꯍꯥꯏ ꯌꯨꯝꯗꯅꯦ ꯊꯕꯛ ꯁꯨꯅꯕꯒꯤ ꯃꯤ ꯃꯊꯧ ꯇꯥꯔꯗꯤ ꯀꯌꯥꯅꯣ ꯁꯦ? 7, 8,000 ꯍꯥꯏꯔꯣ? 8,000ꯗꯩꯅ 13,000 ꯈꯛ ꯄꯩꯁꯥ꯫ ꯖꯨꯒꯥꯔ ꯍꯕ ꯍꯥꯏꯕ ꯑꯁꯤ ꯐꯣꯟ ꯅꯝꯕꯔꯁꯨ ꯄꯤꯔꯤꯕ ꯃꯌꯥꯝ꯫ ꯑꯁꯤꯒꯁꯤ ꯌꯦꯡꯉꯨꯁꯦ꯫ ꯑꯁꯤ ꯀꯣꯟꯇꯦꯛ ꯇꯧꯕ ꯌꯥꯅꯤ, ꯃꯤ ꯄꯥꯝꯃꯗꯤ ꯌꯨꯝꯗ ꯊꯕꯛ ꯁꯨꯕꯤꯅꯕꯒꯤ꯫ ꯑꯗꯨꯅꯤꯗ꯫ ꯑꯗꯨ ꯀꯥꯟꯅꯅꯤ꯫ ꯃꯤꯅ ꯊꯕꯛ ꯁꯨꯕ ꯃꯤ ꯂꯩꯕ꯭ꯔꯥ ꯂꯩꯕ꯭ꯔꯥ ꯀꯣꯏꯊꯤ ꯊꯤꯕꯗꯣ ꯑꯁꯤ ꯁꯨꯝ ꯗꯥꯏꯔꯦꯛ ꯀꯣꯟꯇꯦꯛ ꯇꯧꯔꯗꯤ ꯈꯪꯒꯅꯤ꯫ ꯑꯩꯈꯣꯏꯗꯤ ꯃꯊꯧ ꯇꯥꯗꯦ, ꯑꯩꯈꯣꯏꯗꯤ ꯏꯁꯥꯅ ꯁꯨꯏ꯫ ꯑꯩꯈꯣꯏꯗꯤ ꯃꯁꯥꯒꯤ ꯊꯕꯛ ꯃꯁꯥꯅ ꯁꯨꯏ꯫ ꯑꯩꯈꯣꯏꯗꯤ ꯐꯣꯔꯦꯟ ꯀꯟꯇ꯭ꯔꯤ ꯑꯗꯨꯃꯥꯏꯅ ꯆꯥꯏꯅꯥ, ꯖꯄꯥꯟꯗꯁꯨ ꯃꯁꯥ ꯃꯁꯥꯅ ꯁꯨꯕꯅ, ꯑꯩꯁꯨ ꯃꯁꯥ ꯃꯁꯥꯅ ꯁꯨꯏ꯫ ꯑꯩ ꯃꯤꯅ ꯁꯨꯕ ꯄꯥꯝꯗꯦ꯫ ꯁꯤ ꯃꯣꯏꯁꯦ ꯍꯖꯤꯔꯥ ꯆꯠꯂꯤꯅꯤꯀꯣ, ꯅꯣꯡꯃꯒꯤ ꯍꯖꯤꯔꯥ꯫ ꯁꯦ ꯃꯤꯅ ꯊꯕꯛ ꯁꯨꯕ ꯃꯤ ꯄꯥꯝꯃꯒꯅꯦ, ꯑꯌꯨꯛ ꯉꯟꯇꯥ ꯁꯨꯃꯥꯏꯅ ꯃꯣꯔꯅꯤꯡ ꯋꯥꯛ ꯊꯣꯛꯑꯗꯤꯅꯦ, ꯑꯁꯤꯒꯨꯝꯕ ꯃꯤꯁꯦ ꯁꯨꯝ ꯐꯪꯉꯦꯕ꯫ ꯌꯨꯝꯗ ꯁꯨꯝ ꯌꯨꯝꯒꯤ ꯊꯕꯛꯀꯤꯗꯤ ꯃꯊꯧ ꯇꯥꯏꯀꯣ, ꯍꯤꯡꯒꯣꯜ ꯀꯔꯤ ꯀꯔꯤ ꯁꯦꯡꯗꯣꯛꯄ ꯑꯃ ꯑꯃ ꯇꯧꯕꯗꯗꯤ, ꯑꯗꯨꯝꯕ ꯎ ꯄꯥꯝꯕꯤꯒꯤ ꯃꯁꯥ ꯀꯛꯍꯟꯕ ꯀꯩꯗꯧꯕ, ꯃꯣꯏ ꯑꯁꯤꯒꯨꯝꯕ ꯃꯤꯁꯤꯅ ꯂꯣꯏ ꯇꯧꯔꯦꯕ꯫ ꯑꯗꯣ ꯁꯤꯒꯨꯝꯕ ꯃꯤꯁꯦ ꯁꯨꯃꯥꯏꯅ ꯇꯧꯔꯒ ꯑꯃꯈꯛꯇ ꯄꯨ ꯆꯠꯈ꯭ꯔꯗꯤ, ꯑꯗꯨꯒꯤ ꯀꯣꯟꯇꯦꯛ ꯅꯝꯕꯔꯗꯣ ꯅꯣꯡꯃ ꯊꯝꯍꯧꯔꯗꯤ, ꯅꯦꯛꯁ ꯇꯥꯏꯝꯗ ꯁꯨꯝ ꯀꯣꯟꯇꯦꯛ ꯇꯧꯕ ꯌꯥꯔꯦꯕ꯫ ꯑꯃꯅ ꯉꯝꯗ꯭ꯔꯁꯨ ꯑꯃ ꯃꯤ ꯊꯥꯔꯛꯀꯅꯤ꯫ ꯁꯨꯃꯥꯏꯅ ꯇꯧꯋꯤ, ꯃꯤ ꯊꯤꯕꯁꯦ ꯌꯥꯝ ꯋꯥꯏꯑꯦꯕ꯫ ꯍꯧꯖꯤꯛꯀꯤꯗꯨꯅ ꯅꯨꯄꯤ ꯑꯣꯏꯔꯝꯒꯅꯤ, ꯌꯨꯝꯗ ꯊꯕꯛ ꯁꯨꯅꯕꯒꯤꯗꯣ, ꯀꯣꯟꯇꯦꯛ ꯅꯝꯕꯔꯒ ꯄꯤꯔꯤꯗꯣ꯫ ꯃꯣꯏ ꯀꯟꯁꯜꯇꯦꯟꯁꯤ ꯇꯥꯏꯞꯔꯥ ꯈꯪꯗꯦꯅꯦ꯫ ꯃꯣꯏ ꯑꯩꯠ, ꯑꯃ, ꯃꯣꯏꯁꯨ ꯃꯥꯅꯦ, ꯐꯔꯤꯅꯦ ꯊꯕꯛꯁꯦ꯫ ꯃꯤꯅ, ꯃꯤ ꯃꯊꯧ ꯇꯥꯕ ꯃꯤꯁꯤꯡꯗꯨꯅꯗꯤ ꯊꯤꯅꯔꯤꯗꯅ, ꯃꯣꯏꯁꯨ ꯗꯥꯏꯔꯦꯛ ꯀꯣꯟꯇꯦꯛ ꯇꯧꯔꯗꯤ ꯋꯥꯏ ꯁꯪꯉꯦ꯫ ꯁꯤ ꯂꯐꯣꯏ ꯄꯥꯜꯂꯦ ꯌꯦꯡꯉꯨꯁꯦ꯫ ꯒꯨꯋꯥꯍꯥꯇꯤ ꯁꯤꯅꯔꯤꯗꯤ ꯁꯨꯝ ꯐꯖꯕꯅꯤ ꯁꯦ꯫ ꯀ꯭ꯋꯥ, ꯂꯐꯣꯏ, ꯌꯨꯕꯤ ꯁꯤ ꯌꯥꯝ ꯃꯔꯥꯡ ꯀꯥꯏ꯫ ꯁꯤ ꯕ꯭ꯔꯥꯟꯁꯁꯤ ꯌꯦꯡꯉꯨꯅꯦ꯫ ꯑꯗꯨꯒ ꯈꯔ ꯆꯠꯂꯒ ꯑꯩꯈꯣꯏꯅ ꯁꯨꯝ ꯆꯠꯂꯤ ꯂꯝꯕꯤꯁꯤꯅꯦ, ꯌꯥꯝ ꯅꯨꯡꯉꯥꯏ ꯍꯥꯏꯕꯗ, ꯑꯌꯨꯛ ꯉꯟꯇꯥ, ꯀꯩꯅꯣꯗ, ꯑꯌꯨꯛꯇꯅꯦ, ꯁꯤꯒꯁꯨꯅꯦ, ꯃꯤ ꯑꯁꯤ ꯃꯟꯗꯤꯔ ꯑꯃ ꯂꯩꯌꯦꯕ, ꯁꯣꯔꯣꯛ ꯃꯄꯥꯟꯗ ꯍꯥꯏꯇꯥꯔꯦ, ꯁꯤꯒ ꯃꯤ ꯄꯨꯖꯥ ꯇꯧꯋꯦ꯫ ꯃꯟꯗꯤꯔꯁꯦ ꯁ꯭ꯔꯤ ꯁ꯭ꯔꯤ ꯁꯤꯕ ꯃꯟꯗꯤꯔꯅꯤ ꯍꯥꯏꯗꯣ꯫ ꯁꯤ꯫ ꯑꯗꯩ ꯁꯤ ꯍꯅꯨꯃꯥꯟ ꯕꯕꯥꯁꯨ ꯂꯩꯔꯦ꯫ ꯅꯣꯡꯃ ꯑꯩꯅ ꯁꯤꯒ ꯄꯥꯟꯅꯄꯤꯒꯦ꯫ ꯑꯩꯈꯣꯏ ꯄꯥꯟꯅꯅꯤ ꯌꯥꯝꯅ ꯋꯥꯡꯈ꯭ꯔꯦ, ꯍꯦꯛꯄ ꯉꯝꯗ꯭ꯔꯦ꯫ ꯄꯥꯟꯅ ꯍꯦꯛꯄꯒꯤꯁꯨ ꯃꯤ ꯃꯊꯧ ꯇꯥꯏ꯫ ꯃꯣꯏ ꯆꯩꯗ ꯇꯧꯔꯒ ꯆꯥꯀꯨꯅ ꯗꯥꯏꯔꯦꯛ ꯍꯦꯛꯑꯗꯤ ꯂꯣꯏ ꯁꯤꯈ꯭ꯔꯅꯤ꯫ ꯁꯤꯅꯤꯁꯦ, ꯁꯤ ꯒꯂꯤꯁꯦ ꯆꯪꯉꯦ, ꯆꯪꯉꯦ, ꯑꯗꯨꯒ ꯁꯨꯝ ꯌꯦꯠꯂꯣꯝꯗ ꯍꯥꯏꯈ꯭ꯔꯒ ꯑꯩꯈꯣꯏꯒꯤ ꯌꯨꯝ, ꯅꯠꯇꯦ, ꯁꯤꯙꯥ ꯑꯩꯈꯣꯏ ꯌꯨꯝ ꯐꯪꯗꯣꯏꯔꯥ? ꯑꯗꯨꯅꯤ꯫ ꯊꯝꯃꯒꯦ꯫ ꯍꯦꯜꯂꯣ ꯃꯌꯥꯝ, ꯑꯩꯒꯤ ꯍꯪꯒꯥꯝ ꯆꯝꯊꯣꯡꯁꯤ ꯌꯦꯡꯉꯨꯁꯦ, ꯃꯩꯈꯨ ꯍꯧꯔꯦ꯫ ꯐꯗꯤꯒꯣꯝ ꯍꯥꯞꯆꯜꯂꯦ, ꯍꯪꯒꯥꯝ ꯆꯝꯊꯣꯡ ꯍꯥꯏꯗꯤ ꯕꯣꯏꯜ ꯍꯪꯒꯥꯝ꯫ ꯑꯁꯤꯅ ꯕꯣꯔꯥ, ꯑꯁꯤꯅ ꯍꯪꯒꯥꯝꯒꯤ ꯁꯤꯡꯖꯨ꯫ ꯁꯦ ꯑꯩꯒꯤ ꯁ꯭ꯇꯥꯏꯜ ꯑꯣꯐ ꯍꯪꯒꯥꯝꯒꯤ ꯁꯤꯡꯖꯨꯅꯤ ꯁꯤꯁꯦ ꯃꯌꯥꯝ꯫ ꯑꯥꯂꯨ ꯑꯉꯥꯡꯕꯗꯣ ꯃꯆꯦꯠ ꯈꯤꯇꯪꯈꯛ ꯍꯥꯞꯄꯦ ꯁꯤꯡꯖꯨꯁꯤꯒ꯫ ꯁꯤꯅ ꯕꯣꯔꯥ, ꯁꯤꯅ ꯍꯪꯒꯥꯝ ꯕꯣꯏꯜ, ꯍꯪꯒꯥꯝ ꯁꯤꯡꯖꯨ, ꯀꯩ, ꯃꯩꯈꯨ ꯊꯣꯛꯏꯁꯦ ꯌꯦꯡꯉꯨ, ꯁꯥ ꯁꯥꯅ ꯍꯪꯒꯥꯝ ꯊꯣꯡꯕꯁꯦ ꯁꯨꯃꯥꯏꯅꯦ ꯏꯪꯊꯝꯊꯥꯗ ꯆꯥꯔꯗꯤ ꯌꯥꯝꯅ ꯍꯥꯎꯕꯅꯤ꯫ ꯑꯗꯨꯅ ꯑꯩ ꯉꯁꯤꯒꯤ ꯔꯦꯁꯤꯄꯤ ꯄꯤꯌꯣꯔ ꯚꯦꯖ ꯍꯥꯏꯗꯣ, ꯍꯪꯒꯥꯝꯗ ꯉꯥ ꯌꯥꯎꯗꯅ ꯆꯥꯕꯁꯦ ꯌꯦꯡꯉꯨꯁꯦ, ꯑꯍꯥꯟꯕꯅꯤ ꯁꯨꯃꯥꯏꯅ ꯆꯥꯔꯤꯁꯦ꯫ ꯃꯌꯥꯝ ꯁꯨꯝ ꯍꯥꯎꯕꯅꯤ꯫ ꯃꯌꯥꯝꯁꯨ ꯇ꯭ꯔꯥꯏ ꯇꯧ ꯆꯥꯅꯤꯡꯉꯗꯤ꯫ ꯑꯗꯨꯅꯤꯁꯦ꯫ ꯑꯗꯣ ꯍꯧꯖꯤꯛ ꯑꯃꯨꯛ ꯉꯥꯏꯍꯥꯛ ꯑꯩꯈꯣꯏ ꯄꯨꯅꯦꯗ ꯀꯣꯏꯔꯨꯔꯁꯤ꯫ ꯂꯣꯅꯥꯋꯥꯂꯥꯗꯨꯒꯤ ꯆꯤꯛꯀꯤ ꯌꯣꯟꯕ ꯗꯨꯀꯥꯟꯗꯨꯒꯤꯅꯦ, ꯃꯦꯃꯣꯔꯤ ꯑꯣꯏꯅꯕꯒꯤ ꯚꯤꯗꯤꯑꯣ ꯈꯔ ꯂꯩꯕꯗꯣ ꯑꯩꯅ ꯁꯨꯝ ꯁꯤꯌꯔ ꯇꯧꯒꯦ, ꯃꯌꯥꯝ ꯌꯦꯡꯃꯤꯟꯅꯁꯤ꯫ ꯌꯥꯝꯅ ꯐꯦꯃꯁꯅꯤ, ꯌꯥꯝ ꯄꯣꯄꯨꯂꯔ, ꯌꯥꯝꯅ ꯇꯦꯁꯇꯤ ꯑꯣꯏꯕ, ꯑꯍꯥꯎꯕ, ꯑꯣꯟꯂꯤ ꯆꯤꯛꯀꯤ ꯍꯥꯏꯕ ꯄꯣꯠꯇꯨꯗ ꯌꯣꯟꯕꯅꯤ꯫ ꯑꯗꯨꯒ ꯍꯥꯏꯗꯤ ꯗ꯭ꯔꯥꯏ ꯐ꯭ꯔꯨꯠꯁꯀ ꯑꯩꯈꯣꯏꯒꯤ ꯒꯨꯔꯗꯣ, ꯆꯤꯅꯤ ꯑꯉꯥꯡꯕ ꯃꯤꯛꯁ ꯇꯧꯔꯒ ꯌꯣꯟꯕ ꯑꯃꯅꯤ, ꯑꯣꯟꯂꯤ ꯆꯤꯛꯀꯤꯒꯤ ꯗꯨꯀꯥꯟ꯫ ꯃꯨꯝꯕꯩꯗ ꯍꯥꯏꯒꯦ, ꯂꯣꯅꯥꯋꯥꯂꯥ ꯍꯥꯏꯗꯤ ꯌꯥꯝꯅ ꯕꯦꯁ, ꯃꯣꯏꯒꯤ ꯌꯥꯝꯅ ꯄꯣꯄꯨꯂꯔ ꯑꯣꯏꯕ ꯑꯍꯥꯎꯕ ꯇꯦꯁꯇꯤ ꯆꯤꯛꯀꯤꯗꯣ ꯌꯣꯜꯂꯦꯕ꯫ ꯑꯗꯨꯗꯣ ꯌꯦꯡꯃꯤꯟꯅꯁꯤ, ꯂꯝꯕꯤ ꯈꯔ ꯌꯦꯡꯉꯁꯤ, ꯄꯨꯅꯦ, ꯂꯣꯅꯥꯋꯥꯂꯥ ꯉꯥꯛꯇꯪ ꯀꯣꯏꯔꯨꯔꯁꯤꯀꯣ ꯃꯌꯥꯝ꯫ काय उबेरचं आहे का कसं आहे? उबेरचं रिटर्न आहे, रिटर्नचं आहे का ड्रॉप आहे कसं आहे? सांबार बिलकुल बाहेरचं खायचं नाही, इडली आणि चटणी खायची किंवा डोसावर चटणी खायची नाही, सांबार बिलकुल. क्या जा रहा हूँ? और फोन करेगा तब। मला पण उलटं बोलला, मी कधी नाही खायचं, कारण की दोष देतो. उकळत असतं, पण त्याच्यात ना ते त्याची डाळ नसते आपल्यासारखी प्रॉपर. मी पर्टिक्युलरली मेरे को डोसा